my dear student. ꯑꯩꯈꯣꯏ ꯉꯁꯤꯗꯤ ꯄꯔꯥꯒꯤ, ꯑꯩꯈꯣꯏ ꯂꯥꯏꯔꯤꯛꯀꯤ ꯃꯉꯥꯁꯨꯕ ꯄꯔꯥ, ꯄꯔꯥ ꯃꯃꯤꯡꯅ ꯄꯨꯟ ꯀꯣ, ꯃꯉꯥꯁꯨꯕ ꯄꯔꯥꯅꯤ꯫ ꯉꯁꯤ ꯄꯨꯟ ꯍꯥꯏꯕ ꯁꯩꯔꯦꯡ ꯑꯁꯤ ꯑꯩꯈꯣꯏ ꯑꯃꯨꯛ ꯅꯩꯅꯔꯁꯤ꯫ ꯃꯃꯥꯡꯗ ꯃꯔꯤꯁꯨꯕ ꯄꯔꯥ ꯀꯣ, ꯑꯩꯈꯣꯏꯅ ꯂꯥꯏ ꯌꯦꯛꯄ ꯚꯗ꯭ꯔ ꯁꯤꯡꯍꯒꯤ ꯃꯔꯝꯗ ꯅꯩꯅꯈ꯭ꯔꯕꯅꯤ꯫ ꯑꯗꯨꯒꯤ ꯃꯈꯥ ꯇꯥꯔꯛꯄ ꯑꯣꯏꯅ ꯉꯁꯤꯗꯤ ꯑꯩꯈꯣꯏꯅ ꯃꯉꯥꯁꯨꯕ ꯄꯔꯥ ꯄꯨꯟ ꯍꯥꯏꯕꯁꯤ ꯑꯃꯨꯛ ꯅꯩꯅꯔꯁꯤ ꯀꯣ꯫ ꯁꯩꯔꯦꯡ ꯑꯁꯤ ꯍꯧꯗ꯭ꯔꯤꯉꯩꯒꯤ ꯃꯥꯡꯑꯣꯏꯅꯅ ꯑꯩꯅ ꯅꯈꯣꯏꯒꯤ ꯅꯐꯝꯗ ꯁꯩꯔꯦꯡ ꯑꯁꯤꯒꯤ ꯅꯨꯡꯒꯤ ꯑꯣꯏꯕ ꯋꯥꯐꯝ ꯈꯔꯗꯪ ꯍꯥꯟꯅ ꯊꯝꯒꯦ꯫ ꯃꯗꯨꯗꯤ ꯄꯨꯟ ꯍꯥꯏꯕꯁꯤ ꯑꯩꯈꯣꯏ ꯑꯅꯝꯕꯅ ꯈꯪꯅꯔꯝꯂꯒꯅꯤ, ꯈꯪꯗꯕꯁꯨ ꯌꯥꯎꯔꯝꯕ ꯌꯥꯏ꯫ ꯈꯪꯗꯕꯁꯤꯡꯗꯨꯁꯨ ꯇꯥꯔꯣ꯫ ꯄꯨꯟ ꯍꯥꯏꯕꯁꯤ ꯑꯩꯈꯣꯏꯅ ꯂꯩꯕꯥꯛꯅ ꯁꯥꯕ ꯆꯐꯨ ꯀꯣ, ꯆꯐꯨꯗꯤ ꯑꯩꯈꯣꯏ ꯂꯣꯏꯅꯃꯛ ꯈꯪꯅꯩꯗꯅ, ꯄꯥꯇ꯭ꯔ ꯍꯥꯏꯇꯥꯔꯦ꯫ ꯑꯗꯨ ꯄꯨꯟ ꯍꯥꯏꯕꯁꯤꯅ ꯂꯩꯕꯥꯛꯅ ꯁꯥꯕ ꯄꯥꯇ꯭ꯔ ꯃꯈꯜ ꯑꯃꯅꯤ꯫ ꯍꯥꯏꯔꯤꯕ ꯄꯥꯇ꯭ꯔꯁꯦ ꯑꯩꯈꯣꯏꯅ ꯇꯣꯉꯥꯟ ꯇꯣꯉꯥꯟꯕ ꯍꯤꯔꯝ ꯀꯌꯥꯃꯔꯨꯝꯗ ꯁꯤꯖꯤꯟꯅꯩ꯫ ꯍꯥꯏꯔꯤꯕ ꯍꯤꯔꯝꯁꯤꯡ ꯑꯗꯨ ꯑꯏꯕꯁꯤꯅ ꯃꯐꯝ ꯁꯩꯔꯦꯡꯁꯤꯗ ꯃꯥꯒꯤ ꯋꯥꯈꯜꯂꯣꯟ, ꯄꯨꯟꯒꯤ ꯀꯥꯟꯅꯕ, ꯄꯨꯟꯁꯤ ꯀꯗꯥꯏꯗ ꯁꯤꯖꯤꯟꯅꯕ, ꯃꯥꯒꯤ ꯃꯒꯨꯟꯁꯤ ꯀꯔꯤꯅꯣ, ꯑꯁꯤꯅꯆꯤꯡꯕꯁꯤꯡ ꯑꯁꯤ ꯃꯔꯤꯛ ꯆꯨꯝꯅ ꯇꯥꯛꯂꯤ꯫ ꯑꯗꯨꯗꯤ ꯐꯔꯦ, ꯑꯩꯈꯣꯏ ꯉꯁꯤ ꯄꯨꯟ ꯍꯥꯏꯕ ꯄꯔꯥꯁꯤ ꯌꯦꯡꯃꯤꯟꯅꯔꯁꯤꯀꯣ꯫ ꯄꯨꯟ꯫ ꯍꯥ ꯄꯨꯟ ꯀꯪꯅꯥꯟꯕꯤ, ꯂꯩꯕꯥꯛ ꯄꯨꯟꯗꯤ ꯀꯪꯅꯥꯟꯕꯤ꯫ ꯑꯃꯨꯛꯀꯁꯨ ꯍꯟꯅ ꯍꯥꯏꯒꯦ, ꯍꯥ ꯄꯨꯟ ꯀꯪꯅꯥꯟꯕꯤ, ꯂꯩꯕꯥꯛ ꯄꯨꯟꯗꯤ ꯀꯪꯅꯥꯟꯕꯤ꯫ ꯏꯁꯤꯡ ꯌꯥꯝꯅ ꯈꯧꯔꯥꯡꯉꯦ, ꯅꯪꯒꯤ ꯏꯁꯤꯡ ꯑꯏꯪꯕ ꯈꯖꯤꯛꯇꯕꯨ ꯊꯛꯆꯒꯦ꯫ ꯏꯁꯤꯡ ꯌꯥꯝꯅ ꯈꯧꯔꯥꯡꯉꯦ, ꯅꯪꯒꯤ ꯏꯁꯤꯡ ꯑꯏꯪꯕ ꯈꯖꯤꯛꯇꯕꯨ ꯊꯛꯆꯒꯦ꯫ ꯍꯥꯏꯕꯗꯤ, ꯍꯥ ꯄꯨꯟ ꯀꯪꯅꯥꯟꯕꯤ, ꯂꯩꯕꯥꯛ ꯄꯨꯟꯗꯤ ꯀꯪꯅꯥꯟꯕꯤ꯫ ꯍꯥꯏꯕꯗꯤ, ꯑꯏꯕꯅ ꯀꯔꯤ ꯍꯥꯏꯔꯤ? ꯄꯨꯟꯁꯤ ꯌꯥꯝꯅ ꯀꯩꯗꯧꯕ, ꯍꯦꯛ ꯌꯦꯡꯕꯗ ꯁꯤꯠ ꯅꯥꯟꯕ ꯀꯣ, ꯌꯥꯝꯅ ꯐꯖꯕ ꯑꯗꯨꯒꯨꯝꯕ ꯄꯥꯇ꯭ꯔ ꯃꯈꯜ ꯑꯃꯅꯤ, ꯂꯩꯕꯥꯛꯅ ꯁꯥꯕ ꯑꯣꯏꯕ꯫ ꯏꯁꯤꯡ ꯌꯥꯝꯅ ꯈꯧꯔꯥꯡꯉꯦ, ꯅꯪꯒꯤ ꯏꯁꯤꯡ ꯑꯏꯪꯕ꯫ ꯑꯏꯕꯅ ꯀꯔꯤ ꯍꯥꯏꯔꯤ? ꯑꯩꯈꯣꯏꯒꯤ ꯏꯁꯤꯡꯁꯦ ꯃꯥꯁꯦ ꯌꯥꯝꯅ ꯈꯧꯔꯥꯡꯉꯕ, ꯑꯗꯨꯅ ꯏꯁꯤꯡ ꯈꯖꯤꯛꯇꯪ ꯊꯛꯆꯒꯦ ꯍꯥꯏ꯫ ꯃꯔꯝꯗꯤ ꯄꯨꯟꯗ ꯊꯝꯕ ꯏꯁꯤꯡꯁꯦ ꯑꯗꯨꯛꯀꯤ ꯃꯇꯤꯛ ꯌꯥꯝꯅ ꯏꯪꯉꯤꯀꯣ꯫ ꯑꯗꯨꯅ ꯍꯧꯖꯤꯛꯀꯥꯟꯗꯤ ꯆꯥꯎꯈꯠꯂꯦ, ꯑꯗꯨꯅ ꯑꯩꯈꯣꯏꯅ ꯏꯁꯤꯡꯁꯦ ꯏꯪꯍꯟꯅꯅꯕ ꯐ꯭ꯔꯤꯖ ꯀꯣ, ꯍꯥꯏꯕꯗꯤ ꯑꯩꯈꯣꯏꯅ ꯔꯦꯐ꯭ꯔꯤꯖꯔꯦꯇꯔ ꯍꯥꯏꯇꯥꯔꯦ, ꯁꯤꯖꯤꯟꯅꯩ꯫ ꯑꯗꯨꯕꯨ ꯇꯁꯦꯡꯅ ꯐ꯭ꯔꯤꯖ ꯅꯠꯇ꯭ꯔꯒ ꯔꯦꯐ꯭ꯔꯤꯖꯔꯦꯇꯔ ꯂꯩꯇꯕ ꯇꯥꯔꯒꯗꯤ ꯑꯩꯈꯣꯏꯅ ꯄꯨꯟꯗ ꯊꯝꯂꯒꯗꯤ ꯏꯁꯤꯡꯁꯦ ꯀꯥꯂꯦꯟ ꯊꯥꯒꯤ ꯃꯇꯝꯗ ꯑꯁꯨꯛꯀꯤ ꯃꯇꯤꯛ ꯌꯥꯝꯅ ꯏꯪꯉꯤ꯫ ꯏꯪꯕꯗ ꯅꯠꯇꯅ ꯃꯍꯥꯎꯁꯨ ꯌꯥꯝꯅ ꯂꯩꯌꯦꯕ꯫ ꯑꯗꯨꯅ ꯅꯪꯒꯤ ꯏꯁꯤꯡ ꯑꯏꯪꯕ ꯈꯖꯤꯛꯇꯕꯨ ꯊꯛꯆꯒꯦ, ꯑꯁꯨꯝꯅ ꯀꯕꯤꯅ ꯐꯣꯡꯗꯣꯛꯂꯤꯕ꯫ ꯄꯨꯟꯗ ꯊꯝꯕ ꯏꯁꯤꯡꯗꯤ ꯌꯥꯝꯅ ꯏꯪꯉꯤ ꯍꯥꯎꯏꯗꯣ꯫ ꯇꯣ ꯑꯃꯨꯛꯀꯁꯨ ꯍꯟꯅ ꯄꯜꯂꯦ꯫ ꯄꯨꯟꯗ ꯊꯝꯕ ꯏꯁꯤꯡꯗꯤ ꯌꯥꯝꯅ ꯏꯪꯉꯤ ꯍꯥꯎꯏꯗꯣ꯫ ꯏꯁꯤꯡ ꯌꯥꯝꯅ ꯈꯧꯔꯥꯡꯉꯦ, ꯄꯨꯟꯒꯤ ꯏꯁꯤꯡ ꯑꯏꯪꯕ ꯈꯖꯤꯛꯇꯕꯨ ꯊꯛꯆꯒꯦ꯫ ꯑꯃꯨꯛꯀꯁꯨ ꯍꯟꯅ ꯍꯥꯏꯔꯤ ꯃꯥꯅ, ꯏꯁꯤꯡ ꯌꯥꯝꯅ ꯈꯧꯔꯥꯡꯉꯦ, ꯄꯨꯟꯒꯤ ꯏꯁꯤꯡ ꯑꯏꯪꯕ ꯈꯖꯤꯛꯇꯕꯨ ꯊꯛꯆꯒꯦ꯫ ꯑꯁꯨꯝꯅ ꯑꯏꯕꯅ ꯄꯨꯟ ꯍꯥꯏꯕꯁꯤ ꯑꯁꯨꯛꯀꯤ ꯃꯇꯤꯛ ꯌꯥꯝꯅ ꯃꯁꯛ ꯃꯇꯧ ꯐꯖꯕ ꯑꯃꯁꯨꯡ ꯃꯍꯥꯛꯀꯤ ꯏꯁꯤꯡꯁꯤ ꯌꯥꯝꯅ ꯍꯥꯎꯕ ꯀꯣ, ꯑꯗꯨꯅ ꯄꯨꯟꯒꯤ ꯏꯁꯤꯡꯁꯤ ꯍꯟꯖꯤꯟ ꯍꯟꯖꯤꯟ ꯃꯥꯅ ꯈꯖꯤꯛꯇꯕꯨ ꯊꯛꯆꯒꯦ ꯍꯥꯏꯗꯨꯅ ꯍꯥꯏꯔꯤ꯫ ꯃꯇꯥꯡ ꯑꯁ꯭ꯋꯥꯏꯗ ꯁꯩꯔꯦꯡ ꯑꯁꯤꯗꯤ ꯂꯣꯏꯔꯦ꯫ ꯑꯩ ꯍꯧꯕꯗꯒꯤꯅ ꯂꯣꯏꯕ ꯐꯥꯎꯕ ꯑꯃꯨꯛꯇꯪ ꯍꯟꯅ ꯄꯥꯔꯛꯀꯦ, ꯃꯨꯟꯅ ꯇꯥꯁꯤꯀꯣ꯫ ꯍꯥ ꯄꯨꯟ ꯀꯪꯅꯥꯟꯕꯤ, ꯂꯩꯕꯥꯛ ꯄꯨꯟꯗꯤ ꯀꯪꯅꯥꯟꯕꯤ, ꯏꯁꯤꯡ ꯌꯥꯝꯅ ꯈꯧꯔꯥꯡꯉꯦ, ꯅꯪꯒꯤ ꯏꯁꯤꯡ ꯑꯏꯪꯕ ꯈꯖꯤꯛꯇꯕꯨ ꯊꯛꯆꯒꯦ꯫ ꯄꯨꯟꯗ ꯊꯝꯕ ꯏꯁꯤꯡꯗꯤ ꯌꯥꯝꯅ ꯏꯪꯉꯤ ꯍꯥꯎꯏꯗꯣ, ꯏꯁꯤꯡ ꯌꯥꯝꯅ ꯈꯧꯔꯥꯡꯉꯦ, ꯄꯨꯟꯒꯤ ꯏꯁꯤꯡ ꯑꯏꯪꯕ ꯈꯖꯤꯛꯇꯕꯨ ꯊꯛꯆꯒꯦ꯫ ꯑꯁꯨꯝꯅ ꯀꯕꯤꯅ ꯄꯨꯟ ꯍꯥꯏꯔꯤꯕ ꯆꯐꯨꯁꯤꯒꯤ ꯃꯔꯝꯗ ꯁꯩꯊꯥꯔꯤ꯫ ꯑꯗꯨꯒ ꯂꯣꯏꯅ ꯂꯣꯏꯅꯅ ꯑꯩꯈꯣꯏꯅꯁꯨ ꯈꯪꯉꯦ ꯃꯗꯨꯗꯤ ꯄꯨꯟ ꯍꯥꯏꯕꯁꯤ ꯏꯁꯤꯡ ꯈꯛꯇꯪ ꯍꯥꯞꯄ ꯅꯠꯇꯅ ꯑꯇꯩ ꯑꯇꯣꯞꯄ ꯀꯥꯟꯅꯕ ꯀꯌꯥ ꯃꯔꯨꯝ ꯑꯃꯁꯨ ꯂꯩꯕ ꯃꯍꯥꯛꯀꯤ꯫ ꯈꯨꯗꯝ ꯑꯣꯏꯅ ꯍꯥꯏꯔꯕꯗ ꯑꯩꯈꯣꯏꯅ ꯊꯥꯏꯅꯉꯩꯗ ꯑꯩꯈꯣꯏꯒꯤ ꯆꯦꯡ ꯍꯥꯏꯇꯥꯔꯦ, ꯆꯦꯡꯁꯤ ꯑꯩꯈꯣꯏꯒꯤ ꯄꯨꯟ ꯁꯨꯃꯥꯏꯅ ꯂꯩꯕꯥꯛꯅ ꯁꯥꯕ ꯆꯐꯨꯗ ꯍꯥꯞꯇꯨꯅ ꯁꯤꯖꯤꯟꯅꯩ꯫ ꯑꯃꯁꯨꯡ ꯍꯧꯖꯤꯛ ꯐꯥꯎꯕꯗ ꯑꯩꯈꯣꯏꯅ ꯑꯐꯕ ꯊꯕꯛ ꯑꯃ ꯇꯧꯕ ꯃꯇꯝꯗ ꯂꯩꯕꯥꯛꯅ ꯁꯥꯕ ꯆꯐꯨꯁꯤꯗ ꯑꯩꯈꯣꯏꯅ ꯏꯁꯤꯡ ꯍꯥꯞꯇꯅ ꯀꯣ, ꯂꯨꯍꯣꯡꯕ ꯑꯣꯏꯒꯦꯔꯥ, ꯑꯗꯒꯤ ꯁꯣꯔꯥꯠ ꯑꯣꯏꯒꯦꯔꯥ, ꯁꯨꯃꯥꯏꯅ ꯇꯧꯕ ꯃꯇꯝꯗ ꯑꯩꯈꯣꯏꯁꯦ ꯁꯤꯒꯤ ꯂꯩꯕꯥꯛꯅ ꯁꯥꯕ ꯆꯐꯨꯁꯦ ꯇꯠꯇꯅ ꯁꯤꯖꯤꯟꯅꯩ꯫ ꯑꯗꯨꯅ ꯃꯍꯥꯛꯁꯤ ꯑꯩꯈꯣꯏ ꯃꯩꯇꯩ ꯖꯥꯇꯤ ꯑꯩꯈꯣꯏꯒꯤꯗꯤ ꯑꯁꯨꯛꯀꯤ ꯃꯇꯤꯛ ꯌꯥꯝꯅ ꯊꯥꯏꯅꯉꯩꯗꯒꯤ ꯇꯠꯅ ꯊꯥꯅꯕ ꯌꯥꯗ꯭ꯔꯕ ꯑꯗꯨꯒꯨꯝꯕ ꯃꯔꯤ ꯑꯃꯁꯨ ꯂꯩꯌꯦꯕ꯫ ꯌꯥꯔꯦꯀꯣ, ꯑꯗꯨꯗꯤ ꯄꯔꯥꯁꯤꯡ ꯑꯁꯤꯒꯤꯗꯤ ꯁ꯭ꯋꯥꯏꯐꯥꯎꯗꯅꯤ꯫ ꯑꯗꯣ ꯄꯔꯥꯁꯤ ꯂꯣꯏꯁꯤꯟꯗ꯭ꯔꯤꯉꯩꯒꯤ ꯃꯥꯡꯑꯣꯏꯅꯅ ꯑꯩꯅ ꯅꯈꯣꯏꯗ ꯄꯔꯥꯁꯤꯗ ꯌꯥꯎꯕ ꯅꯍꯥꯟꯈꯩ ꯇꯥꯈꯤꯗ꯭ꯔꯤꯕ ꯑꯔꯨꯕ ꯋꯥꯍꯩ ꯈꯔꯒꯤ ꯋꯥꯍꯟꯊꯣꯛ ꯇꯥꯛꯂꯝꯒꯦ, ꯃꯨꯟꯅ ꯇꯥꯁꯤꯀꯣ꯫ ꯄꯨꯟ, ꯄꯨꯟ ꯍꯥꯏꯕꯗꯤ ꯀꯔꯤ? ꯂꯩꯕꯥꯛꯅ ꯁꯥꯕ ꯆꯐꯨ ꯃꯈꯜ ꯑꯃ꯫ ꯄꯨꯟ ꯍꯥꯏꯕꯁꯤ ꯂꯩꯕꯥꯛꯅ ꯁꯥꯕ ꯆꯐꯨ ꯃꯈꯜ ꯑꯃꯅꯤꯀꯣ꯫ ꯄꯨꯟ ꯀꯪꯅꯥꯟꯕꯤ, ꯏꯁꯤꯡ ꯌꯣꯛꯇꯨꯅ ꯊꯝꯅꯕ ꯂꯩꯕꯥꯛꯅ ꯁꯥꯕ ꯁꯤꯠ ꯅꯥꯟꯕ ꯆꯐꯨ꯫ ꯑꯗꯨꯒ ꯄꯨꯟ ꯀꯪꯅꯥꯟꯕꯤ ꯍꯥꯏꯕꯗꯤ ꯑꯩꯈꯣꯏꯒꯤ ꯂꯩꯕꯥꯛꯅꯗꯤ ꯁꯥꯕ ꯑꯣꯏꯕ, ꯑꯗꯨꯒ ꯃꯔꯨꯑꯣꯏꯅ ꯑꯩꯈꯣꯏꯅ ꯏꯁꯤꯡ ꯊꯝꯅꯕ ꯁꯤꯖꯤꯟꯅꯅꯕ ꯑꯗꯨꯒꯨꯝꯕ ꯆꯐꯨ ꯃꯈꯜ ꯑꯃꯅꯤ꯫ ꯑꯗꯨꯒ ꯃꯥꯁꯤ ꯌꯦꯡꯕꯗ ꯁꯤꯠ ꯅꯥꯜꯂꯤꯀꯣ, ꯌꯥꯝꯅ ꯐꯖꯩ꯫ ꯈꯧꯔꯥꯡꯕ, ꯈꯧꯔꯥꯡꯕ ꯍꯥꯏꯕꯗꯤ ꯊꯛꯅꯤꯡꯕ ꯄꯣꯛꯄ꯫ ꯑꯩꯈꯣꯏꯅ ꯏꯁꯤꯡ ꯈꯧꯔꯥꯡꯕꯗꯣ, ꯏꯁꯤꯡ ꯈꯧꯔꯥꯡꯕ ꯃꯤ ꯏꯁꯤꯡ ꯊꯛꯅꯤꯡꯕ ꯐꯥꯎꯗ꯭ꯔꯥ? ꯑꯗꯨ ꯈꯧꯔꯥꯡꯕ ꯀꯧꯏ꯫ ꯄꯨꯟꯗ ꯊꯝꯕ ꯏꯁꯤꯡ, ꯊꯛꯅꯕ ꯏꯁꯤꯡ ꯄꯨꯟꯗ ꯌꯣꯛꯇꯨꯅ ꯊꯝꯕ ꯀꯣ꯫ ꯄꯨꯟꯗ ꯊꯝꯕ ꯏꯁꯤꯡ ꯍꯥꯏꯕꯗꯤ ꯑꯩꯈꯣꯏꯒꯤ ꯉꯁꯥꯏ ꯂꯩꯕꯥꯛꯅ ꯁꯥꯕ ꯆꯐꯨ ꯄꯨꯟꯗꯣ, ꯑꯗꯨꯗ ꯏꯁꯤꯡꯁꯦ ꯍꯥꯞꯇꯨꯅ ꯊꯝꯕ ꯊꯛꯅꯅꯕꯒꯤꯗꯃꯛ꯫ ꯈꯖꯤꯛꯇꯪ ꯍꯥꯏꯕꯗꯤ ꯌꯥꯝꯗꯅ ꯈꯔ ꯍꯥꯏꯕꯅꯤ꯫ ꯌꯥꯔꯦꯀꯣ, ꯑꯗꯨꯗꯤ ꯑꯉꯥꯡꯁꯥ, ꯀꯣꯏꯁꯟ ꯑꯟꯁꯔꯗꯤ ꯁꯥꯔꯅ ꯅꯈꯣꯏꯗ ꯍꯥꯟꯅꯁꯨ ꯄꯤꯈ꯭ꯔꯕꯅꯤ, ꯑꯗꯨ ꯅꯩꯅꯔꯣ꯫ ꯑꯗꯨꯒ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯜꯂꯒꯦ꯫ ꯃꯊꯪꯒꯤ ꯅꯨꯃꯤꯠꯇ ꯑꯃꯨꯛ ꯃꯊꯪꯒꯤ ꯑꯅꯧꯕ ꯄꯔꯥ ꯑꯃꯒ ꯂꯣꯏꯅ ꯑꯃꯨꯛ ꯍꯟꯅ ꯊꯦꯡꯅꯁꯤ꯫ ꯉꯁꯤꯒꯤꯗꯤ ꯁ꯭ꯋꯥꯏꯗ ꯂꯣꯏꯁꯤꯜꯂꯒꯦ꯫ Thank you all.